سورة الطور نغسي هو دورسي. أعوذ بالله من الشيطان الرجيم. بسم الله الرحمن الرحيم. رب اشرح لي صدري ويسر لي أمري واحلل عقدة من لساني يفقهوا قولي. رب زدني علما. سبحانك لا علم لنا إلا ما علمتنا إنك أنت العليم الحكيم. والطور وكتاب مسطور في رق منشور. خانسانو جندون دونا نرانجي دومينا سيسو وسأغا أو دوري أما سون إتوك ربا لايريكنا تنتوك ربا سوندا أما سون أما سون توينا جاتبا يمدونا khangsanू wangna thangatuna thamliba yumthakna asmanna amasung pakhatlakliba samudrana tasengnamak nangi rabki dandi du soidana thoklagani taruk pot taruk wasa agani hairse soidana thokana dandi du leiroi madubu thingba ngamba kana numittuda langani asman si nik haiduna amasung chatkhigani chingjau singsi khuchat ama oina awabini numittu quran bu yakhidaba singi awabini numittu yakhidaba singi emta haibdu birket manungda quran bu ani iri makoiduna waremda nuai thokjariba sigi singsi awabi tagdaru singduni numit aduda makoibu insan gadaba jahannam gi maida akan baku inna kanna injin gana haibi gani makoida masini maidu madubuna koina yakidabadu mitrang la masina traga na khoi udabra ada hai ada hai rak pa kum pira kador chak lo maduda khangu na traga khanganu chap manarabani na khoida sasti pibani supnagi na khoina tauki badugi chap manara tasengnamak chumna chachaba singdi laigani haikol singda amasung nungai jabada harau jaduna makoi gi rapna makoi da pibi baduda aduga makoi gi rapna makoi bu kanbi baduda maikol dugi dandi dagi haibi gani makoi da chajaro thakjaro penna nakoi na taujaki badugi janata leiba singdu dani ko nga thagani makoi na pareng thaba tangbal singda aduga allah na luhongbi gani makoi bu fajrabi nupi singa mamit tarau bi aduga thajaba singdu amasung thajabada makoi gi tung injarakpa makoi gi macha masu singdu allah na pulhan bigani makoi su makoi gi macha masu singa khandan pulhan dauri khangna han aikhoina haidi allah na kari amatta matpiroi makoidagi makoina tawjakibadu mipum khudingmak mana tawjakibadugi bandhani pibi gani aikhoina haidi allah na makoida uhai amasung sadong makoina pamjabadudagi lannagani makoina maduda yugi tengot maduda fattaba wangang chenadana amasung pap langsinba laitana sadong phangani haikre
ꯀꯣꯏꯅ ꯆꯠꯀꯅꯤ ꯃꯈꯣꯏꯒꯤ ꯑꯀꯣꯏꯕꯗ ꯅꯤꯄꯥ ꯃꯆꯥꯁꯤꯡ ꯃꯈꯣꯏꯒꯤ ꯁꯦꯕꯥꯗ ꯃꯈꯣꯏꯗꯨꯗꯤ ꯃꯨꯛꯇꯥꯁꯤꯡꯒꯨꯝ ꯑꯣꯏꯔꯕ ꯆꯦꯛꯁꯤꯟꯅ ꯉꯥꯛꯁꯦꯟꯗꯨꯅ ꯊꯝꯂꯤꯕ ꯖꯟꯅꯠꯀꯤ ꯋꯥꯏꯇꯔ ꯍꯥꯏꯒꯗ꯭ꯔꯥ ꯁꯦꯕꯥ ꯇꯧꯅꯕ ꯑꯉꯥꯡ ꯃꯁꯛ ꯐꯖꯕ ꯃꯈꯣꯏꯅ ꯑꯣꯟꯁꯟꯅꯒꯅꯤ ꯑꯃꯅ ꯑꯃꯗ ꯍꯪꯅꯔꯗꯨꯅ ꯖꯟꯅꯠꯇꯤ ꯃꯁꯦꯜꯗꯣ ꯍꯥꯏꯒꯅꯤ ꯃꯈꯣꯏꯅ ꯇꯁꯦꯡꯅꯃꯛ ꯑꯩꯈꯣꯏ ꯑꯣꯏꯔꯝꯕꯅꯤ ꯃꯃꯥꯡꯗꯗꯤ ꯑꯩꯈꯣꯏꯒꯤ ꯏꯃꯨꯡ ꯃꯅꯨꯡꯒꯤꯗꯃꯛ ꯄꯥꯈꯠꯆꯕꯁꯤꯡ ꯏꯃꯨꯡ ꯃꯅꯨꯡꯒꯤꯗꯃꯛ ꯍꯧꯖꯤꯛ ꯖꯟꯅꯇꯤꯁꯤꯡꯗꯨꯅꯤ ꯍꯥꯏꯔꯤꯁꯤꯀꯣ ꯑꯩꯈꯣꯏ ꯏꯃꯨꯡꯒꯤꯗꯃꯛ ꯃꯥꯒꯤ ꯃꯤꯒꯤꯗꯃꯛ ꯃꯥꯒꯤ ꯃꯆꯥꯒꯤ ꯅꯨꯄꯤꯒꯤ ꯃꯄꯥꯒꯤ ꯃꯃꯥꯒꯤ ꯄꯥꯈꯠꯆꯕ ꯑꯣꯏ ꯇꯣꯉꯥꯟꯕ ꯁꯦꯝꯗꯣꯛꯑꯕ ꯑꯉꯥꯡꯁꯤꯡꯅ ꯑꯩꯈꯣꯏ ꯗꯨꯅꯤꯌꯥꯗ ꯂꯩꯔꯤꯕꯁꯤꯗ ꯀꯥꯎꯗꯕ ꯀꯥꯎꯗꯕꯁꯤꯡꯗꯨ ꯅꯠꯇꯦ ꯅꯠꯇ꯭ꯔꯒꯅ ꯁꯨꯃꯥꯏꯁꯨ ꯍꯥꯏꯔꯤꯕ ꯋꯥꯠꯇ ꯅꯠꯇ ꯅꯨꯄꯥ ꯃꯆꯥꯁꯤꯡꯗꯨꯅ ꯏꯂꯥꯖꯇ ꯄꯨꯔ ꯆꯦꯟꯒꯅꯤ ꯇꯧꯔꯛꯀꯅꯤ ꯂꯥꯡꯒꯅꯤ ꯍꯥꯏꯗꯅ ꯅꯨꯄꯥ ꯃꯆꯥꯁꯤꯡꯗꯨ ꯃꯁꯛꯇꯤ ꯌꯥꯝ ꯐꯖꯕꯒꯦ ꯍꯥꯏꯕꯗꯨ ꯂꯧꯁꯤꯟꯅ ꯊꯝꯕ ꯀꯨꯝꯗꯤꯟꯅ ꯊꯝꯕ ꯍꯤꯔꯥꯃꯣꯇꯤꯒꯨꯝꯕꯅꯦꯕ ꯌꯥꯝ ꯃꯁꯛ ꯐꯖꯕ ꯑꯗꯨꯒꯤꯁꯤꯡꯗꯨ ꯑꯃꯅꯕꯨ ꯍꯥꯏꯔꯒ ꯑꯃꯅ ꯑꯁꯨꯝꯅ ꯍꯥꯏ ꯍꯧꯖꯤꯛ ꯑꯉꯥꯡꯁꯤꯡꯗꯨ ꯀꯔꯝꯕ ꯑꯉꯥꯡ ꯑꯣꯏꯒꯗꯒꯦ ꯍꯥꯏꯕꯗ ꯗꯨꯅꯤꯌꯥꯗ ꯕꯥꯂꯤꯛ ꯀꯅꯥꯝꯇ ꯕꯥꯂꯤꯛ ꯐꯥꯗ꯭ꯔꯤꯕ ꯑꯉꯥꯡ ꯍꯥꯏꯇꯥꯔꯦ ꯑꯗꯨꯁꯤꯡꯗꯨ ꯃꯈꯣꯏ ꯋꯥꯅ ꯁꯦꯕꯥ ꯇꯧꯗꯧꯔꯤ ꯀꯩꯅꯣ ꯃꯁꯤꯡꯒꯨꯝꯕꯅꯤ ꯈ꯭ꯋꯥꯏ ꯋꯥꯕ ꯃꯈꯣꯏꯒꯤꯁꯨ ꯍꯦꯟꯅ ꯐꯪꯖꯩ ꯍꯥꯏꯒꯅꯤ ꯃꯈꯣꯏꯅ ꯇꯁꯦꯡꯅꯃꯛ ꯑꯩꯈꯣꯏ ꯑꯣꯏꯔꯝꯕꯅꯤ ꯃꯃꯥꯡꯗꯗꯤ ꯑꯩꯈꯣꯏꯒꯤ ꯏꯃꯨꯡ ꯃꯅꯨꯡꯒꯤꯗꯃꯛ ꯄꯥꯈꯠꯆꯕꯁꯤꯡ ꯗꯨꯖꯛ ꯆꯠꯀꯗ꯭ꯔꯅ ꯄꯥꯈꯠꯆꯕꯁꯤꯡ ꯑꯣꯏꯔꯝꯕꯗꯨ ꯑꯗꯨꯕꯨ ꯑꯜꯂꯥꯍꯅ ꯆꯥꯟꯕꯤꯔꯦ ꯑꯩꯈꯣꯏꯕꯨ ꯃꯨꯁꯤꯀꯤꯒꯤ ꯃꯨꯁꯤꯛꯇꯨ ꯑꯣꯏꯔꯝꯕ ꯃꯄꯥ ꯃꯃꯥꯁꯤꯡ ꯑꯇꯩꯗꯤ ꯁꯔꯤꯔꯀ ꯍꯛꯀꯥꯝ ꯂꯥꯡꯕ ꯑꯣꯏꯗꯣꯏꯁꯤꯡ ꯑꯗꯨꯁꯤꯡ ꯀꯂꯞ ꯑꯣꯏꯗꯤꯕ ꯀꯂꯞ ꯑꯣꯏꯔꯗꯤ ꯁꯔꯤꯔꯀꯤ ꯍꯛꯀꯥꯝꯗꯨ ꯖꯥꯔꯤ ꯑꯣꯏꯔꯦꯗꯅ ꯃꯉꯣꯟꯗ ꯑꯜꯂꯥꯍꯅ ꯍꯪꯉꯅꯤꯗꯅ ꯅꯉꯣꯟꯗ ꯑꯗꯨ ꯈꯪꯈꯤꯕ꯭ꯔꯥ ꯏꯃꯥꯟ ꯑꯗꯨ ꯍꯥꯏꯗ꯭ꯔꯤꯕ ꯃꯤ ꯃꯨꯁꯤꯛꯀꯤ ꯑꯧꯂꯥꯗꯁꯤꯡ ꯑꯗꯨꯒꯤꯗꯨꯅ ꯁꯦꯕꯥ ꯇꯧꯔꯛꯄꯅꯤ ꯁꯤ ꯀꯨꯔꯥꯟꯒꯤ ꯋꯥꯍꯩ ꯅꯠꯇꯦ ꯁꯤ ꯍꯗꯤꯁꯀꯤ ꯔꯤꯋꯥꯌꯠꯇꯨ ꯑꯗꯨꯕꯨ ꯍꯥꯏꯕ ꯀꯌꯥꯁꯇꯨꯅꯦꯕ ꯑꯗꯨꯕꯨ ꯑꯜꯂꯥꯍꯅ ꯆꯥꯟꯕꯤꯔꯦ ꯑꯩꯈꯣꯏꯕꯨ ꯑꯃꯁꯨꯡ ꯀꯟꯕꯤꯔꯦ ꯑꯩꯈꯣꯏꯕꯨ ꯑꯆꯥꯛꯄ ꯅꯨꯡꯁꯤꯠꯀꯤ ꯗꯟꯗꯤꯗꯒꯤ ꯇꯁꯦꯡꯅꯃꯛ ꯑꯩꯈꯣই ꯃꯁꯤꯒꯤ ꯃꯃꯥꯡꯗꯒꯤ ꯑꯩꯈꯣꯏ ꯃꯁꯦꯟ ꯋꯥꯔꯤ ꯁꯥꯟꯅꯗꯧꯔꯤꯅꯤ ꯇꯁꯦꯡꯅꯃꯛ ꯑꯩꯈꯣꯏ ꯃꯁꯤꯒꯤ ꯃꯃꯥꯡꯗꯒꯤ ꯃꯥꯕꯨ ꯀꯧꯖꯗꯨꯅ ꯂꯥꯛꯄꯅꯤ ꯇꯁꯦꯡꯅꯃꯛ ꯃꯥꯗꯤ ꯍꯥꯏꯗꯤ ꯑꯜꯂꯥꯍꯗꯤ ꯌꯥꯏꯐꯅꯕ ꯇꯧꯕꯤꯕꯗꯨꯅꯤ ꯀꯟꯕꯤ ꯍꯩꯕꯗꯨꯅꯤ ꯃꯥꯕꯨꯇ ꯀꯧꯏ ꯃꯥꯕꯨ ꯀꯧꯔꯝꯃꯤ ꯍꯥꯏꯕꯅꯦꯕ ꯈꯛꯇꯕꯨ ꯑꯩꯈꯣꯏ ꯀꯧꯔꯝꯃꯦ ꯑꯇꯣꯞꯄ ꯀꯅꯥꯝ ꯌꯥꯟꯁꯤꯜꯂꯝꯃꯦ ꯍꯥꯟꯅ ꯑꯩꯈꯣꯏ ꯑꯗꯨꯅꯅꯦ ꯑꯩꯈꯣই ꯈꯪꯉꯤ ꯏꯟꯅꯍꯨ ꯍꯨꯋꯜ ꯕꯔꯔꯨ ꯔꯍꯤꯝ ꯃꯥꯗꯤ ꯌꯥꯝꯅ ꯁꯤꯗ ꯃꯈꯣꯏ ꯃꯁꯦꯟ ꯏꯃꯨꯡ ꯃꯅꯨꯡꯒꯤꯗꯃꯛ ꯄꯥꯈꯠꯆꯕ ꯍꯥꯏꯅꯁꯨ ꯌꯥꯎꯈꯤꯗꯅ ꯃꯃꯥꯡꯗ ꯑꯗꯨꯅ ꯇꯥꯛꯄꯗꯤ ꯃꯥ ꯑꯐꯕ ꯊꯕꯛ ꯏꯃꯨꯡ ꯃꯅꯨꯡ ꯈꯥꯟꯗꯥꯟꯁꯤꯡꯒꯤꯗꯃꯛꯇꯁꯨ ꯇꯧꯔꯝꯃꯦꯕ ꯑꯗꯨꯅ ꯅꯤꯡꯁꯤꯡꯕꯤꯌꯨ ꯑꯣ ꯃꯨꯍꯝꯃꯗ ꯁꯜꯂꯜꯂꯥꯍꯨ ꯑꯂꯩꯍꯤ ꯋꯁꯜꯂꯝ ꯃꯔꯝꯗꯤ ꯅꯠꯇꯦ ꯅꯪꯒꯤ ꯔꯕꯀꯤ ꯊꯧꯖꯥꯜꯗꯒꯤ ꯀꯤꯊꯨꯝ ꯄꯨꯕ ꯅꯠꯇ꯭ꯔꯒ ꯑꯉꯥꯎꯕ ꯑꯩꯈꯣꯏꯅ ꯍꯥꯏꯁꯤ ꯇꯥꯕ ꯃꯣꯏ ꯀꯜꯂꯛꯇꯅ ꯍꯥꯏꯔꯤꯅꯤ ꯑꯉꯥꯎꯕꯗꯤ ꯄꯥꯝꯕꯤ ꯀꯣꯟꯅꯣꯅꯤꯅꯦꯅ ꯍꯥꯏꯔꯤꯗꯣ ꯍꯥꯏꯒꯦꯅ ꯍꯥꯏꯔꯤꯅꯤ ꯑꯩꯈꯣꯏꯅ ꯑꯗꯨ ꯋꯥꯗꯨꯅ ꯑꯗꯨ ꯅꯠꯇꯦꯕ ꯀꯔꯤꯁꯨ ꯅꯠꯇ꯭ꯔꯒ ꯃꯈꯣꯏꯅ ꯍꯥꯏꯕ꯭ꯔꯥ ꯅꯪꯕꯨ ꯀꯕꯤꯅꯤ ꯑꯗꯨꯅ ꯑꯩꯈꯣꯏ ꯉꯥꯏꯈꯤꯒꯅꯤ ꯃꯇꯝꯒꯤ ꯌꯥꯑꯣꯜ ꯁꯤ ꯍꯥꯏꯕ꯭ꯔꯥ ꯍꯥꯏꯌꯨ ꯃꯈꯣꯏꯗ ꯉꯥꯏꯔꯣ ꯅꯈꯣꯏꯁꯨ ꯇꯁꯦꯡꯅꯃꯛ ꯑꯩꯁꯨ ꯅꯈꯣꯏꯒ ꯂꯣꯏꯅꯅ ꯉꯥꯏꯔꯤꯕꯁꯤꯡꯒꯤ ꯃꯅꯨꯡꯗꯒꯤꯅꯤ ꯁꯨꯃꯥꯏꯅ ꯍꯥꯏꯗꯣꯛꯑꯣ ꯉꯥꯏꯔꯦ
ꯍꯥꯏꯔꯗꯤ ꯁꯨꯃꯥꯏꯅ ꯍꯥꯏꯌꯣꯕ ꯐꯔꯦ ꯑꯗꯨꯗꯤ ꯑꯩꯁꯨ ꯉꯥꯏꯔꯒꯦ ꯅꯈꯣꯏꯁꯦ ꯑꯩꯅ ꯍꯥꯏꯔꯛꯄ ꯌꯥꯍꯧꯗ꯭ꯔꯗꯤ ꯅꯪꯁꯨ ꯅꯈꯣꯏꯁꯨ ꯉꯥꯏꯔꯒꯦ ꯑꯩꯁꯨ ꯉꯥꯏꯔꯤꯕ ꯉꯥꯏꯃꯤꯟꯅꯔꯁꯦꯅ ꯅꯠꯇ꯭ꯔꯒ ꯃꯈꯣꯏꯒꯤ ꯃꯄꯨꯛꯅꯤꯡꯁꯤꯡꯅ ꯃꯈꯣꯏꯗ ꯍꯨꯀꯨꯝ ꯇꯧꯕ꯭ꯔꯥ ꯃꯁꯤ ꯍꯥꯏꯅꯕ ꯅꯠꯇ꯭ꯔꯒ ꯃꯈꯣꯏꯁꯤ ꯂꯝꯍꯦꯟꯕ ꯃꯤꯁꯤꯡꯂꯥ ꯃꯣꯏ ꯊꯃꯣꯏꯗ ꯈꯟꯖꯤꯟꯕ꯭ꯔꯥ ꯑꯗꯨ ꯍꯥꯏꯌꯣ ꯅꯠꯇ꯭ꯔꯒ ꯃꯈꯣꯏꯅ ꯍꯥꯏꯕ꯭ꯔꯥ ꯃꯁꯤ ꯃꯥꯅ ꯁꯥꯖꯤꯟꯕꯅꯤ ꯅꯠꯇꯦ ꯃꯈꯣꯏ ꯊꯥꯖꯗꯕꯅꯤ ꯁꯤꯒꯨꯝꯕ ꯍꯥꯏꯔꯤ ꯄꯨꯝꯕꯗ ꯑꯜꯂꯥꯍꯅ ꯑꯃꯨꯛꯀꯥꯁꯤ ꯅꯠꯇꯦ ꯃꯈꯣꯏ ꯊꯥꯖꯗꯕꯅꯦꯕ ꯑꯗꯨ ꯑꯣꯏꯔꯕꯗꯤ ꯃꯈꯣꯏꯕꯨ ꯄꯨꯊꯣꯛꯍꯜꯂꯨ ꯋꯥꯔꯤ ꯃꯁꯤꯒ ꯃꯥꯟꯅꯕ ꯋꯥꯔꯤ ꯄꯨꯊꯣꯛꯍꯜꯂꯣꯕ ꯀꯨꯔꯥꯟꯁꯤꯒ ꯃꯥꯟꯅꯕ ꯁꯤꯒꯤ ꯍꯗꯤꯁꯁꯤꯒ ꯃꯥꯟꯅꯕ ꯃꯈꯣꯏꯅ ꯑꯣꯏꯔꯕꯗꯤ ꯑꯆꯨꯝꯕ ꯉꯥꯡꯕꯁꯤꯡ ꯁꯤ ꯑꯜꯂꯥꯍꯒꯤ ꯍꯗꯤꯁꯁꯦ ꯁꯤꯒ ꯃꯥꯟꯅꯕ ꯑꯃ ꯃꯈꯣꯏꯗ ꯄꯨꯊꯣꯛꯍꯜꯂꯣ ꯁꯤꯒ ꯃꯥꯟꯅꯕꯗꯨ ꯄꯨꯔꯛꯎꯅꯤ ꯅꯈꯣꯏ ꯉꯝꯕꯁꯦ ꯑꯜꯂꯥꯍꯒꯤ ꯇꯔꯐꯇ ꯅꯠꯇꯦ ꯍꯥꯏꯔꯗꯤ ꯊꯥꯖꯗ꯭ꯔꯗꯤ ꯅꯈꯣꯏꯁꯤ ꯁꯤꯒ ꯃꯥꯟꯅꯕ ꯄꯨꯔꯛꯎ ꯃꯣꯏ ꯂꯥꯏꯔꯤꯛ ꯀꯥꯡꯕꯨꯅꯦ ꯂꯥꯏꯔꯤꯛ ꯑꯃ ꯌꯦꯡꯉꯨ ꯁꯤꯗ ꯍꯗꯤꯁ ꯍꯥꯏꯕ ꯋꯥꯍꯩꯅꯤ ꯁꯤꯖꯤꯟꯅꯔꯁꯤ ꯌꯥꯝꯅ ꯑꯔꯊ ꯂꯩꯕ ꯋꯥꯔꯤꯅꯤ ꯑꯩꯈꯣꯏꯗꯤ ꯁꯤꯗ ꯀꯨꯔꯥꯟꯁꯤꯒꯤ ꯑꯌꯥꯠꯁꯤꯒ ꯃꯥꯟꯅꯕ ꯀꯨꯔꯥꯟꯁꯤꯒꯤ ꯑꯣꯔꯗꯔꯁꯤꯒ ꯃꯥꯟꯅꯕ ꯑꯗꯨꯗꯒꯤ ꯀꯨꯔꯥꯟꯁꯤꯒꯤ ꯑꯣꯔꯗꯔꯁꯤꯗ ꯍꯦꯟꯅ ꯆꯥꯎꯕ ꯃꯌꯥꯝ ꯍꯗꯤꯁ ꯄꯨꯊꯣꯛꯇꯅ ꯂꯩꯔꯦ ꯑꯩꯈꯣꯏ ꯃꯔꯛꯇ ꯑꯜꯂꯥꯍꯅ ꯁꯨꯕꯥꯏ ꯍꯥꯏꯗꯕ ꯑꯜꯂꯥꯍꯅ ꯁꯨꯕꯥꯏ ꯍꯥꯏꯗꯕ ꯍꯗꯤꯁꯅꯦ ꯑꯜꯂꯥꯍꯒꯤ ꯑꯌꯥꯠꯁꯤ ꯈꯛꯇ ꯄꯥꯏꯒꯗꯕꯗꯨꯅ ꯑꯗꯨꯗꯩ ꯍꯦꯟꯅ ꯁꯥꯊꯤꯕ ꯍꯔꯥꯝ ꯍꯂꯥꯜꯗ ꯇꯧꯍꯩꯗꯕ ꯄꯣꯠꯇ ꯃꯌꯥꯝ ꯄꯨꯊꯣꯛꯇꯅ ꯂꯩꯈ꯭ꯔꯦ ꯑꯩꯈꯣꯏ ꯃꯔꯛꯇ ꯆꯦꯛꯁꯤꯟꯒꯗꯕꯅꯤ ꯅꯠꯇ꯭ꯔꯒ ꯃꯈꯣꯏꯕꯨ ꯁꯦꯝꯈꯤꯕ꯭ꯔꯥ ꯀꯔꯤꯁꯨ ꯅꯠꯇꯕꯗꯒꯤ ꯅꯠꯇ꯭ꯔꯒ ꯃꯈꯣꯏ ꯃꯁꯥꯔꯥ ꯑꯁꯦꯝꯕꯁꯤꯡ ꯅꯠꯇ꯭ꯔꯒ ꯃꯈꯣꯏꯅ ꯁꯦꯝꯈꯤꯕ꯭ꯔꯥ ꯑꯁꯃꯥꯟꯁꯤꯡ ꯑꯃꯁꯨꯡ ꯄ꯭ꯔꯤꯊꯤꯕꯤꯕꯨ ꯅꯠꯇꯦ ꯃꯈꯣꯏ ꯆꯦꯠꯅ ꯊꯥꯖꯗꯕꯁꯤꯡꯅꯤ ꯁꯤꯗ ꯄꯨꯔꯥ ꯐꯥꯏꯅꯦꯜ ꯑꯜꯂꯥꯍꯅ ꯍꯥꯏꯔꯛꯏꯁꯦ ꯁꯨꯛꯊꯥ ꯊꯥꯖꯗꯦ ꯃꯈꯣꯏ ꯆꯦꯠꯅ ꯊꯥꯖꯗꯦ ꯁꯨꯛꯊꯥ ꯊꯥꯖꯗꯦ ꯁꯤꯁꯤꯕꯨ ꯀꯔꯤꯝꯇ ꯀꯨꯔꯥꯟ ꯀꯩꯀꯩꯁꯤ ꯈꯪꯗ꯭ꯔꯤꯕ ꯄꯥꯗ꯭ꯔꯤꯕ ꯃꯤꯗꯔꯅꯤ ꯍꯥꯏꯔꯤꯁꯦ ꯅꯠꯇ꯭ꯔꯒ ꯃꯈꯣꯏꯒꯤ ꯃꯅꯥꯛꯇ ꯂꯩꯕ꯭ꯔꯥ ꯅꯪꯒꯤ ꯔꯕꯀꯤ ꯄꯨꯀꯩꯁꯤꯡꯗꯨ ꯅꯠꯇ꯭ꯔꯒ ꯃꯈꯣꯏꯅ ꯑꯣꯏꯔꯤꯕ꯭ꯔꯥ ꯃꯗꯨꯒꯤ ꯄꯥꯟꯅꯕꯁꯤꯡ ꯃꯣꯏꯅ ꯗꯔꯣꯒ ꯑꯣꯏꯔꯤꯕ꯭ꯔꯥꯕ ꯑꯜꯂꯥꯍꯅ ꯁꯤꯜꯂꯤꯕ ꯈꯨꯠꯁꯤꯜ ꯃꯌꯥꯝꯗꯣ ꯑꯗꯨ ꯃꯈꯣꯏꯒꯤ ꯍꯛ ꯂꯩꯕ꯭ꯔꯥꯕ ꯑꯗꯨꯅ ꯃꯈꯣꯏ ꯗꯔꯣꯒ ꯑꯣꯏꯔꯤꯕ꯭ꯔꯥꯕ ꯃꯈꯣꯏꯅ ꯄꯤꯅꯤꯡꯕ ꯃꯤꯗ ꯌꯧꯍꯟꯅꯤꯡꯕ ꯃꯤꯗ ꯌꯧꯍꯟꯕ ꯊꯤꯡꯅꯤꯡꯕ ꯃꯤꯗ ꯊꯤꯡꯕ ꯀꯁꯤ ꯃꯈꯣꯏꯒꯤ ꯈꯨꯁꯤ ꯌꯥꯎꯔꯤꯕ꯭ꯔꯥ ꯅꯠꯇ꯭ꯔꯒ ꯂꯩꯕ꯭ꯔꯥ ꯃꯈꯣꯏꯒꯤ ꯀꯩꯔꯥꯛ ꯑꯃ ꯃꯗꯨꯗ ꯀꯥꯈꯠꯂꯒ ꯇꯥꯔꯨꯅꯕ ꯐꯔꯤꯁꯇꯥꯁꯤꯡꯒꯤ ꯁꯚꯥꯗ ꯉꯥꯡꯅꯔꯤꯕꯗꯨ ꯑꯗꯨ ꯑꯣꯏꯔꯕꯗꯤ ꯄꯨꯊꯣꯛꯍꯜꯂꯨ ꯃꯈꯣꯏꯅ ꯇꯥꯔꯨꯕꯗꯨꯒꯤ ꯃꯌꯦꯛ ꯁꯦꯡꯂꯕ ꯗꯂꯤꯜ ꯑꯥꯗ ꯀꯥꯔꯒ ꯄꯥꯏꯗꯅꯒ ꯆꯠꯂꯒ ꯇꯥꯔꯨꯔꯕ꯭ꯔꯥꯕ ꯀꯥꯗꯅ ꯆꯠꯇꯅ ꯑꯗꯨ ꯇꯥꯔꯨꯔꯗꯤ ꯄꯨꯊꯣꯛꯍꯜꯂꯛꯑꯣꯕ ꯗꯂꯤꯜꯗꯣ ꯅꯠꯇ꯭ꯔꯒ ꯂꯩꯕ꯭ꯔꯥ ꯃꯥꯒꯤꯅ ꯍꯥꯏꯗꯤ ꯑꯜꯂꯥꯍꯒꯤꯅ ꯃꯆꯥꯅꯨꯄꯤꯁꯤꯡ ꯑꯗꯨꯒ ꯃꯈꯣꯏꯒꯤꯅ ꯃꯆꯥꯅꯤꯄꯥꯁꯤꯡ ꯗꯦꯕꯤ ꯗꯦꯕꯇꯥ ꯂꯥꯠꯇꯅ ꯑꯜꯂꯥꯍꯒꯤ ꯃꯆꯥꯅꯨꯄꯤꯅꯤ ꯑꯗꯨꯅꯤ ꯑꯗꯥꯅꯤ ꯐꯔꯤꯁꯇꯥꯁꯤꯡꯁꯦ ꯈꯔ ꯍꯥꯏꯗꯅ ꯃꯛꯀꯥꯒꯤ ꯃꯨꯁꯂꯤꯝꯁꯤꯡꯅ ꯑꯌꯥꯁꯤꯡꯁꯤ ꯃꯨꯟꯅ ꯃꯊꯛꯇꯩ ꯁꯨꯝ ꯈꯟꯊꯔꯛꯄꯗ ꯌꯥꯝꯅ ꯈꯟꯊꯕ ꯌꯥꯕ ꯕꯨꯙꯤ ꯂꯧꯁꯤꯡ ꯊꯣꯛꯀꯗꯕ ꯑꯌꯥ ꯉꯥꯛꯇꯅꯤ ꯁꯤ ꯃꯇꯝꯗꯨꯗ ꯄꯥꯟꯗ꯭ꯔꯁꯨ ꯍꯧꯖꯤꯛꯁꯨ ꯑꯩꯈꯣꯏꯁꯨ ꯏꯆꯥ ꯅꯨꯄꯥ ꯄꯣꯛꯑꯒꯅ ꯍꯦꯛ ꯏꯁꯥꯒꯤ ꯄꯥꯡꯒꯜ ꯂꯤꯡꯕꯒꯨꯝ ꯈꯟꯗꯥꯟ ꯂꯤꯡꯕꯒꯨꯝ ꯃꯨꯛꯄ ꯅꯨꯄꯤ ꯄꯣꯛꯑꯒꯅ ꯑꯜꯂꯥꯍꯅ ꯁꯤꯅ ꯍꯦꯟꯅ ꯕꯔꯀꯠ ꯂꯩꯕꯅꯤꯅ ꯆꯤꯟꯗꯗꯤ ꯉꯥꯡꯕ ꯄꯥꯝꯗꯤ ꯄꯥꯝꯗꯕ ꯑꯜꯂꯥꯍꯗ ꯇꯥꯏꯁꯤꯟꯅꯗ꯭ꯔꯣ ꯄꯨꯛꯅꯤꯡꯗꯨꯗ ꯁꯤ ꯈꯟꯊꯒꯗꯕꯅꯤ ꯑꯌꯥꯁꯤꯡꯁꯤ ꯃꯇꯝꯗꯨꯗꯕꯨꯗꯤ ꯃꯨꯁꯂꯤꯝ ꯈꯣꯏꯅ ꯇꯧꯈꯤꯕ ꯊꯕꯛꯅꯦꯕ ꯀꯨꯔꯦꯁꯀꯤ ꯈꯟꯗꯥꯟꯅ ꯐꯔꯤꯁꯇꯥꯁꯤ ꯑꯜꯂꯥꯍꯒꯤ ꯃꯆꯥꯅꯨꯄꯤꯅꯦꯅ ꯂꯥꯠꯂꯤꯅꯦꯕ ꯑꯗꯨ ꯍꯧꯖꯤꯛ ꯑꯩꯈꯣꯏꯗ ꯄꯥꯟꯁꯦꯕ ꯑꯌꯥꯁꯤ ꯏꯃꯩꯃ ꯅꯨꯄꯤ ꯄꯣꯛꯑꯗꯤ ꯑꯜꯂꯥꯍꯒꯤ ꯔꯦꯍꯃꯠꯅꯤ ꯁꯧꯗꯤꯗꯗꯤ ꯍꯧꯖꯤꯛꯁꯨ ꯄ꯭ꯔꯣꯒ꯭ꯔꯥꯝ ꯆꯥꯎ ꯄꯥꯡꯊꯣꯛꯑꯦ ꯅꯨꯄꯤ ꯄꯣꯛꯄ ꯏꯃꯨꯡꯁꯤ ꯍꯔꯥꯎꯗꯅ ꯑꯋꯣꯏꯕ ꯑꯣꯏꯅ ꯃꯈꯣꯏꯗꯤ ꯊꯥꯖꯗꯅ ꯑꯗꯨ ꯅꯤꯄꯥ ꯄꯣꯛꯑꯗꯤ ꯏꯆꯥ ꯅꯤꯄꯥ 5ꯅꯤꯅꯦ
ꯃꯥꯄꯟꯅꯤꯅꯦ ꯇꯔꯨꯛꯅꯤꯅꯦꯅ ꯃꯨꯛꯏꯃꯦ ꯆꯥꯎꯊꯣꯛꯏꯃꯦ ꯃꯔꯤꯡꯁꯦ ꯑꯗꯣ ꯅꯨꯄꯤ ꯄꯣꯛꯄꯗꯨꯅ ꯀꯔꯤꯅ ꯍꯥꯏꯔꯤ ꯁꯤ ꯔꯦꯍꯃꯠꯅꯦ ꯂꯥꯏ ꯔꯁꯨꯜꯅ ꯁꯨꯟꯅꯠꯅꯦ ꯑꯜꯂꯥ ꯇꯥꯏꯁꯤꯟꯅꯕ ꯊꯃꯣꯏꯗꯅ ꯑꯃ ꯑꯣꯏꯕ ꯆꯤꯟꯗꯕ ꯑꯗꯨ ꯍꯥꯏꯕꯤꯔꯗꯤ ꯈꯔ ꯐꯩ ꯑꯗꯨꯕꯨ ꯍꯥꯏꯕꯗꯨꯗ ꯃꯃꯥꯏ ꯃꯝꯖꯤꯟꯕ ꯃꯤ ꯎꯔꯦ ꯅꯠꯇ꯭ꯔꯒ ꯂꯩꯕ꯭ꯔꯥ ꯃꯥꯒꯤꯅ ꯃꯆꯥꯅꯨꯄꯤꯁꯤꯡ ꯑꯗꯨꯒ ꯃꯈꯣꯏꯒꯤꯅ ꯃꯆꯥꯅꯤꯄꯥꯁꯤꯡ ꯅꯠꯇ꯭ꯔꯒ ꯅꯪꯅ ꯃꯨꯍꯝꯃꯗ ꯁꯜꯂꯜꯂꯥꯍꯨ ꯑꯂꯩꯍꯤ ꯋꯁꯜꯂꯝ ꯍꯥꯏꯔꯨꯕ꯭ꯔꯥ ꯃꯈꯣꯏꯗ ꯑꯋꯥꯃꯜ ꯄꯤꯅꯕ ꯑꯗꯨꯅ ꯃꯈꯣꯏꯅ ꯅꯜꯂꯕ꯭ꯔꯥ ꯂꯟꯗꯣꯟꯒꯤ ꯄꯣꯠꯂꯨꯝꯅ ꯃꯑꯣꯡ ꯃꯑꯣꯡꯗ ꯑꯜꯂꯥꯍꯅ ꯎꯔꯨ ꯂꯩꯔꯒ ꯑꯌꯥꯁꯤ ꯃꯊꯪ ꯍꯥꯏꯊꯔꯛꯏꯁꯤ ꯃꯈꯟ ꯃꯊꯦꯜꯒꯤ ꯄꯔꯃꯥꯟ ꯄꯨꯁꯤꯜꯂꯛꯑꯒ ꯑꯁꯦꯡꯕꯗꯨ ꯄꯨꯁꯤꯜꯂꯛꯑꯒ ꯑꯜꯂꯥꯍꯅ ꯍꯥꯏꯔꯒ ꯑꯩꯈꯣꯏꯗ ꯇꯥꯍꯜꯂꯤꯁꯤ ꯀꯔꯤꯒꯤꯅꯣ ꯍꯥꯏꯕꯗ ꯑꯜꯂꯥꯍꯒꯤ ꯑꯌꯥꯠꯁꯦ ꯈꯟꯊꯅꯕ ꯁꯤꯗ ꯏꯃꯥꯟ ꯄꯨꯔꯛꯅꯕꯅꯦ ꯅꯠꯇ꯭ꯔꯒ ꯂꯩꯕ꯭ꯔꯥ ꯃꯈꯣꯏꯗ ꯎꯗꯕꯗꯨꯒꯤ ꯒ꯭ꯌꯥꯟ ꯑꯗꯨꯅ ꯃꯈꯣꯏꯅ ꯃꯗꯨ ꯏꯔꯤꯕ꯭ꯔꯥ ꯅꯠꯇ꯭ꯔꯒ ꯃꯈꯣꯏꯅ ꯁꯔꯧ ꯇꯧꯒꯦ ꯈꯟꯕ꯭ꯔꯥ ꯃꯗꯨꯕꯨ ꯊꯥꯖꯗꯕꯁꯤꯡꯗꯨ ꯃꯈꯣꯏꯗꯨꯅꯤ ꯁꯔꯧꯒꯤ ꯂꯥꯡꯗ ꯊꯨꯒꯗꯧꯔꯤꯕꯗꯤ ꯅꯠꯇ꯭ꯔꯒ ꯂꯩꯕ꯭ꯔꯥ ꯃꯈꯣꯏꯒꯤ ꯂꯥꯏ ꯑꯃ ꯑꯜꯂꯥꯍ ꯅꯠꯇꯅ ꯃꯇꯤꯛ ꯃꯉꯥꯜꯅꯤ ꯑꯜꯂꯥꯍꯒꯤ ꯃꯈꯣꯏꯅ ꯃꯥꯒ ꯂꯣꯏꯅꯍꯜꯂꯤꯕꯁꯤꯡ ꯑꯗꯨꯗꯒꯤ ꯌꯥꯝꯅ ꯋꯥꯡꯅ ꯇꯨꯁꯤ ꯂꯣꯏꯅꯍꯟꯕꯁꯤꯡꯗꯅꯦꯕ ꯍꯥꯏꯔꯤꯁꯤ ꯀꯜꯃꯥ ꯁꯣꯟꯕ ꯀꯥꯡꯕꯨꯗꯅꯦ ꯃꯛꯀꯥꯒꯤ ꯃꯨꯁ꯭ꯔꯤꯛꯁꯤꯡꯗꯨ ꯀꯨꯔꯦꯁ ꯈꯥꯟꯗꯥꯟꯁꯨ ꯀꯜꯃꯥ ꯁꯣꯜꯂꯝꯃꯤ ꯂꯤꯡꯅ ꯑꯩꯈꯣꯏꯅꯤ ꯏꯁꯂꯥꯝ ꯑꯆꯨꯝꯕꯅ ꯂꯩꯔꯝꯃꯤꯃꯤ ꯍꯧꯖꯤꯛꯁꯨ ꯀꯨꯔꯥꯟ ꯄꯥꯏꯕ ꯑꯩꯈꯣꯏꯅꯤ ꯏꯁꯂꯥꯝ ꯑꯆꯨꯝꯕꯅ ꯂꯩꯔꯤꯃꯤ ꯑꯗꯨꯒ ꯆꯠꯄꯅ ꯑꯇꯣꯞꯄ ꯃꯌꯥꯝ ꯀꯥꯅꯨꯟ ꯃꯌꯥꯝ ꯄꯥꯏꯗ ꯂꯩ ꯑꯗꯨꯒꯤ ꯂꯣꯏꯅꯍꯟꯕꯁꯤꯡꯗꯨꯅ ꯑꯜꯂꯥꯍꯅ ꯁꯤꯗ ꯅꯤꯡꯁꯤꯡꯉꯛꯏꯁꯤ ꯃꯈꯣꯏꯅ ꯃꯥꯒ ꯂꯣꯏꯅꯍꯟꯕꯁꯤꯡ ꯑꯗꯨꯗꯒꯤ ꯌꯥꯝꯅ ꯋꯥꯡꯅ ꯂꯩꯔꯕ ꯂꯥꯏ ꯃꯇꯤꯛ ꯃꯒꯨꯟ ꯃꯈꯣꯏꯅ ꯎꯔꯕꯁꯨ ꯑꯁꯃꯥꯟꯒꯤ ꯃꯆꯦꯠ ꯑꯃ ꯇꯥꯔꯛꯄ ꯃꯈꯣꯏꯅ ꯍꯥꯏꯒꯅꯤ ꯀꯨꯡꯁꯤꯜꯂꯕ ꯅꯣꯡ ꯃꯇꯨꯝ ꯍꯥꯏꯒꯅꯦꯕ ꯁꯤꯗꯤ ꯅꯣꯡ ꯀꯨꯡꯁꯤꯜꯂꯛꯄꯩꯅꯤ ꯃꯝꯃꯤꯁꯤ ꯅꯣꯡ ꯌꯥꯝ ꯀꯟꯊꯥꯅ ꯃꯪꯕꯩꯅꯦ ꯈꯔꯅ ꯍꯥꯏꯔꯛꯀꯅꯤ ꯊꯥꯖꯗꯦ ꯑꯁꯃꯥꯟꯒꯤꯁꯦ ꯑꯗꯨꯝ ꯄꯟꯕꯅꯤꯀꯣ ꯑꯁꯃꯥꯟꯁꯤꯒ ꯌꯥꯝ ꯃꯔꯤ ꯂꯩꯅꯁꯤ ꯈꯟꯊꯒꯗꯕꯅꯤ ꯁꯥꯏꯟꯁ ꯇꯝꯒꯗꯕꯅꯤ ꯋꯥꯍꯩ ꯈꯨꯗꯤꯡꯒꯤ ꯑꯜꯂꯥꯍꯒꯤ ꯃꯇꯤꯛ ꯃꯒꯨꯟ ꯊꯥꯒꯠꯂꯕ ꯑꯣꯔꯗꯔ ꯍꯥꯏꯔꯕ ꯃꯇꯨꯡꯗ ꯑꯁꯃꯥꯟꯒꯤ ꯄꯟꯗ꯭ꯔ ꯑꯗꯨꯝ ꯃꯃꯩꯗ ꯁꯨꯔꯥ ꯂꯣꯏꯔꯝꯗꯥꯏꯗ ꯑꯌꯥꯝꯕꯅ ꯑꯗꯨꯝ ꯄꯟꯕꯅꯤ ꯑꯗꯨꯅ ꯊꯥꯗꯣꯛꯂꯣ ꯃꯈꯣꯏꯕꯨ ꯃꯈꯣꯏꯅ ꯊꯦꯡꯅꯗ꯭ꯔꯤ ꯐꯥꯎ ꯃꯈꯣꯏꯒꯤ ꯅꯨꯃꯤꯠꯇꯨ ꯃꯗꯨꯗ ꯃꯈꯣꯏꯅ ꯋꯥꯟꯊꯒꯗꯕ ꯊꯥꯗꯣꯛꯑꯕ ꯁꯤ ꯑꯌꯥꯠꯁꯤ ꯌꯧꯍꯜꯂꯣ ꯃꯈꯣꯏꯗ ꯑꯗꯨꯅ ꯃꯨꯛꯅꯕ ꯌꯦꯠꯅꯒꯅꯨ ꯍꯥꯏꯕꯁꯤꯡꯗꯤ ꯑꯗꯨꯝ ꯌꯥꯎꯔꯦ ꯌꯦꯠꯅꯔꯣꯏ ꯑꯗꯨꯝ ꯊꯥꯗꯣꯛꯄꯩꯗꯤ ꯄꯨꯡꯊꯥ ꯊꯥꯗꯣꯛꯇꯅ ꯅꯪ ꯆꯠꯅꯤꯡ ꯆꯠꯂꯣꯅ ꯊꯝꯕꯗꯨ ꯅꯠꯇꯕ ꯍꯥꯏꯕꯗꯤ ꯑꯗꯨꯝ ꯉꯔꯥꯡ ꯌꯥꯎꯈ꯭ꯔꯦꯗꯅ ꯋꯥꯜꯅ ꯁꯦꯠ ꯇꯧꯕ ꯍꯥꯏꯕ ꯑꯌꯥꯠꯁꯤ ꯍꯥꯏꯕꯗꯤ ꯑꯗꯨꯝ ꯂꯦꯞꯄꯣꯏꯗ ꯅꯨꯃꯤꯠꯇꯨ ꯃꯗꯨꯗ ꯃꯈꯣꯏꯗ ꯀꯔꯤꯁꯨ ꯀꯥꯟꯅꯍꯜꯂꯣꯏꯗꯕ ꯃꯈꯣꯏꯒꯤ ꯁꯔꯧꯅ ꯅꯠꯇ꯭ꯔꯒ ꯃꯈꯣꯏꯕꯨ ꯃꯇꯦꯡꯁꯨ ꯄꯥꯡꯕꯤꯔꯣꯏꯗꯕ ꯃꯣꯏꯅ ꯁꯤꯡꯉꯦꯅ ꯁꯔꯧ ꯇꯧꯔꯤꯕ ꯋꯥꯍꯩ ꯋꯥꯇꯥ ꯊꯥꯊꯔꯤꯕ ꯃꯌꯥꯝ ꯄꯤꯔꯤꯕ ꯉꯥꯡ ꯏꯁꯩ ꯃꯌꯥꯝꯗꯣ ꯀꯔꯤꯝ ꯀꯥꯟꯅꯔꯣꯏ ꯅꯨꯃꯤꯠꯇꯨꯗ ꯑꯗꯨꯒ ꯇꯁꯦꯡꯅꯃꯛ ꯑꯔꯥꯟꯕ ꯇꯧꯕꯁꯤꯡꯒꯤꯗꯤ ꯂꯩꯔꯤꯕꯅꯤ ꯗꯟꯗꯤ ꯃꯗꯨꯒꯤ ꯃꯃꯥꯡꯗꯁꯨ ꯇꯧꯔꯤꯕꯁꯨꯡ ꯃꯈꯣꯏ ꯑꯌꯥꯝꯕꯅ ꯈꯪꯗꯕꯅꯤ ꯁꯤ ꯅꯠꯇꯕꯅ ꯍꯥꯏꯒꯗꯕ ꯑꯣꯏꯔꯝꯃꯣꯏ ꯍꯥꯏꯒꯗꯕꯅꯤ ꯁꯤ ꯅꯠꯇꯕꯅ ꯁꯤ ꯈꯤꯇꯪ ꯁꯣꯏꯅꯕ ꯃꯥꯜꯂꯦ ꯁꯤ ꯅꯠꯇꯕ ꯑꯇꯣꯞꯄꯁꯨ ꯃꯈꯣꯏꯒꯤ ꯃꯌꯥꯝ ꯂꯩꯔꯤꯑꯕ ꯑꯔꯥꯟꯕ ꯇꯧꯕꯁꯤꯡꯒꯤꯗꯤ ꯑꯗꯨ ꯑꯗꯨ ꯅꯠꯇꯕꯁꯨ ꯑꯗꯨꯒꯤꯗꯨ ꯅꯠꯇꯕ ꯑꯇꯣꯞꯄ ꯀꯌꯥꯃꯠꯇꯨ ꯂꯣꯏꯔꯒ ꯍꯤꯗꯥꯛꯇ ꯂꯣꯏꯔꯒ ꯑꯗꯨꯗ ꯇꯥꯗꯧꯔꯤꯗꯣ ꯑꯗꯨꯅ ꯗꯟꯗꯤ ꯑꯗꯨ ꯅꯠꯇꯕ ꯗꯟꯗꯤꯁꯨ ꯂꯩꯔꯤ ꯅꯠꯇꯦ ꯍꯥꯏꯕꯅꯦ ꯑꯗꯨ ꯅꯠꯇꯕ ꯗꯟꯗꯤ ꯑꯇꯩꯁꯨ ꯂꯩ ꯑꯗꯨꯅ ꯈꯥꯡꯂꯣ ꯑꯣ ꯃꯨꯍꯝꯃꯗ ꯁꯜꯂꯜꯂꯥꯍꯨ ꯑꯂꯩꯍꯤ ꯋꯁꯜꯂꯝ ꯅꯪꯒꯤ ꯔꯕꯀꯤ ꯋꯥꯔꯦꯞ ꯉꯥꯏꯗꯨꯅ ꯇꯁꯦꯡꯅꯃꯛ ꯅꯪꯗꯤ ꯂꯩꯔꯤꯕꯅꯤ ꯑꯩꯈꯣꯏꯒꯤ ꯃꯤꯠꯌꯦꯡ ꯃꯈꯥꯗ ꯑꯜꯂꯥꯍꯒꯤ ꯃꯤꯠꯌꯦꯡ ꯃꯈꯥꯗ ꯔꯁꯨꯜꯗꯤ ꯂꯩꯔꯤ ꯃꯇꯤꯛ ꯃꯉꯥꯟ ꯁꯛ ꯁꯣꯜꯂꯨ ꯅꯪꯒꯤ ꯔꯕꯀꯤ ꯃꯥꯕꯨ ꯊꯥꯒꯠꯇꯨꯅ ꯅꯪꯅ ꯇꯨꯝꯕ ꯍꯧꯒꯠꯂꯛꯄꯒꯤꯁꯨ ꯌꯥꯎꯔꯦꯀꯣ ꯑꯜꯂꯥꯍꯒꯤ ꯃꯇꯤꯛ ꯃꯒꯨꯟ ꯊꯥꯗꯣꯛꯄꯒꯤ ꯁꯣꯟꯕꯒꯤ ꯑꯜꯍꯝꯗꯨꯂꯤꯜꯂꯥꯍꯤ ꯂꯖꯤ ꯑꯍꯌꯥꯅ ꯕꯥꯗ ꯃꯥ ꯑꯃꯥꯇꯅꯥ ꯔꯁꯨꯜꯅ ꯇꯥꯛꯂꯝꯕꯗꯨ
ꯑꯗꯨ ꯈꯔꯁꯨ ꯁꯣꯟ ꯃꯃꯥꯡꯗ ꯍꯜꯂꯁꯨ ꯌꯥꯕ ꯃꯤꯗꯤ ꯂꯩꯌꯦ ꯆꯨꯝꯃꯦ ꯃꯃꯥꯡꯗꯗꯤ ꯆꯠꯊꯔꯤꯕ ꯊꯕꯛꯇꯣ ꯃꯃꯥꯡꯗꯁꯨ ꯂꯩ ꯃꯃꯥꯡꯗꯁꯨ ꯌꯥꯏ ꯃꯥꯡꯗ ꯇꯥꯗꯅ ꯂꯩꯕ ꯇꯨꯝꯕ ꯍꯧꯒꯠꯄꯩ ꯗꯨꯋꯥꯁꯨ ꯌꯥꯎꯔꯦ ꯁꯤꯗ ꯑꯜꯂꯥꯍꯒꯤ ꯃꯇꯤꯛ ꯃꯉꯥꯜ ꯊꯥꯒꯠꯄ ꯁꯤ ꯔꯁꯨꯜꯗ ꯀꯔꯤꯅꯣ ꯍꯥꯏꯔꯤꯁꯦ ꯁꯤꯒꯤ ꯍꯥꯏꯔꯤꯁꯦ ꯑꯗꯨꯅ ꯈꯥꯡꯂꯣ ꯑꯣ ꯃꯨꯍꯝꯃꯗ ꯁꯜꯂꯜꯂꯥꯍꯨ ꯑꯂꯩꯍꯤ ꯋꯁꯜꯂꯝ ꯅꯪꯒꯤ ꯔꯕꯀꯤ ꯋꯥꯔꯦꯞ ꯉꯥꯏꯗꯨꯅ ꯇꯁꯦꯡꯅꯃꯛ ꯅꯪꯗꯤ ꯂꯩꯔꯤꯕꯅꯤ ꯑꯩꯈꯣꯏꯒꯤ ꯃꯤꯠꯌꯦꯡ ꯃꯈꯥꯗ ꯔꯁꯨꯜꯁꯦ ꯑꯜꯂꯥꯍꯒꯤ ꯃꯤꯠꯌꯦꯡ ꯃꯈꯥꯗ ꯂꯩꯌꯦꯕ ꯃꯇꯝꯗꯨꯗ ꯍꯧꯖꯤꯛꯁꯨ ꯀꯨꯔꯥꯟꯁꯤ ꯄꯥꯏꯔ ꯂꯩꯔꯤꯃꯤꯗꯣ ꯑꯜꯂꯥꯍꯒꯤ ꯃꯤꯠꯌꯦꯡ ꯃꯈꯥꯗ ꯂꯩꯅꯦ ꯑꯩ ꯀꯨꯔꯥꯟꯁꯤ ꯄꯥꯏꯔꯗꯕꯃꯤ ꯁꯤꯗ ꯍꯥꯏꯔꯤꯁꯤ ꯇꯧꯔꯗꯕꯅꯦꯅ ꯆꯣꯡꯊꯣꯛꯇꯅ ꯂꯩꯔꯤꯃꯤꯗꯣ ꯑꯜꯂꯥꯍꯅ ꯁꯦꯅꯗ ꯂꯩꯅꯦ ꯑꯗꯨ ꯅꯠꯇ꯭ꯔꯗꯤ ꯊꯥꯖꯗꯦ ꯑꯃꯐꯥꯎ ꯃꯇꯤꯛ ꯃꯉꯥꯟ ꯁꯛ ꯁꯣꯜꯂꯨ ꯅꯪꯒꯤ ꯔꯕꯀꯤ ꯃꯥꯕꯨ ꯊꯥꯒꯠꯇꯨꯅ ꯅꯪꯅ ꯇꯨꯝꯕ ꯍꯧꯒꯠꯂꯛꯄꯗ ꯑꯗꯨꯒ ꯑꯍꯤꯡꯒꯤ ꯁꯔꯨꯛ ꯈꯔꯗꯁꯨ ꯁꯛ ꯁꯣꯜꯂꯨ ꯃꯥꯒꯤ ꯃꯇꯤꯛ ꯃꯉꯥꯜ ꯑꯗꯨꯒ ꯊꯋꯥꯟꯃꯤꯆꯥꯛꯁꯤꯡꯅ ꯍꯟꯈꯤꯕ ꯃꯇꯝꯗꯁꯨ ꯅꯣꯡꯉꯥꯜꯂꯝꯗꯥꯏꯒꯤ ꯇꯥꯍꯖꯨꯠꯇꯨ ꯁꯤ ꯌꯥꯝꯅ ꯃꯒꯨꯟ ꯂꯩꯕ ꯃꯇꯝꯅꯤ ꯑꯍꯤꯡꯒꯤꯁꯤ ꯁꯗaqallahu al-azim ꯁꯤꯕꯨꯗꯤ ꯇꯧꯔꯁꯤ ꯑꯩꯈꯣꯏꯗꯤ ꯐꯖꯔꯒꯤ ꯐꯥꯎ